ꯑꯍꯥꯟꯕꯗ ꯃꯔꯨꯑꯣꯏꯕ ꯄꯥꯎ꯫ JAC against the custodial death of Khoisnam Sanajaoba ꯁꯤꯡꯅ ꯃꯅꯤꯄꯨꯔ ꯄꯨꯝꯕ ꯄꯨꯡ 24ꯒꯤ ꯖꯦꯅꯔꯦꯜ ꯁ꯭ꯇ꯭ꯔꯥꯏꯛ ꯀꯧꯈꯤꯕ ꯑꯗꯨꯅ ꯂꯝꯗꯝ ꯑꯁꯤꯒꯤ ꯃꯤꯌꯥꯝꯒꯤ ꯃꯍꯧꯁꯥꯒꯤ ꯄꯨꯟꯁꯤꯗ ꯆꯥꯎꯅ ꯆꯩꯊꯦꯡ ꯄꯤꯔꯤ꯫ ꯏꯝꯐꯥꯜ ꯏꯁ ꯗꯤꯁꯇ꯭ꯔꯤꯛꯀꯤ ꯃꯐꯝ ꯈꯔꯗ BNSSꯀꯤ ꯃꯈꯥꯗ ꯑꯊꯤꯡꯕ ꯊꯝꯈ꯭ꯔꯦ꯫ ꯒꯚꯔꯅꯔ ꯑꯖꯌ ꯀꯨꯃꯥꯔ ꯚꯜꯂꯥꯅ DM university ꯀꯦꯝꯄꯁꯇ ꯍꯥꯡꯕ ꯐꯃꯨꯡ 100 ꯂꯩꯕ ꯁꯔꯗꯤ ꯀꯥꯁ ꯒꯔꯜꯁ ꯍꯣꯁꯇꯦꯜ ꯁꯪꯒꯥꯕꯒ ꯂꯣꯏꯅꯅ ꯌꯨꯅꯤꯚꯔꯁꯤꯇꯤ ꯑꯁꯤꯒꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯔꯤꯁꯔꯆ ꯂꯦꯕꯣꯔꯦꯇꯔꯤꯁꯤꯡꯗ ꯌꯦꯡꯁꯤꯟꯈ꯭ꯔꯦ꯫ ꯇꯝꯄꯥꯛꯀꯤ ꯌꯦꯜꯍꯧꯃꯤꯁꯤꯡ ꯈꯨꯠꯂꯥꯏ ꯃꯇꯤꯛ ꯆꯥꯅ ꯄꯥꯏꯕꯁꯤꯡꯅ ꯀꯣꯏꯁꯤꯟꯗꯨꯅ ꯂꯩꯔꯦ ꯍꯥꯏꯅ ꯍ꯭ꯌꯨꯃꯦꯟ ꯔꯥꯏꯠꯁ ꯑꯃꯁꯨꯡ ꯑꯦꯟꯚꯥꯏꯔꯟꯃꯦꯟꯇꯦꯜ ꯑꯦꯛꯇꯤꯚꯤꯁ ꯖꯣꯙꯥ ꯍꯩꯒ꯭ꯔꯨꯖꯝꯅ ꯌꯨꯅꯥꯏꯇꯦꯗ ꯅꯦꯁꯟꯁꯀꯤ ꯃꯤꯐꯝꯗ ꯐꯣꯡꯗꯣꯛꯈ꯭ꯔꯦ꯫ ꯑꯃꯗꯤ ꯊꯥ ꯑꯁꯤꯒꯤ 30ꯗ ꯆꯠꯀꯗꯧꯔꯤꯕ ꯏꯄꯥ ꯏꯄꯨꯒꯤ ꯄꯂꯩ ꯍꯟꯕꯒꯤ ꯈꯣꯡꯆꯠ ꯃꯄꯨꯡ ꯐꯥꯅ ꯁꯧꯒꯠꯀꯅꯤ ꯍꯥꯏꯅ ꯀꯕꯨꯏ ꯌꯨꯅꯤꯌꯟ ꯃꯅꯤꯄꯨꯔꯒꯤ ꯄ꯭ꯔꯦꯁꯤꯗꯦꯟꯠ ꯗꯣꯛꯇꯔ K ꯍꯤꯔꯥ ꯀꯕꯨꯏꯅ ꯈꯪꯍꯜꯂꯛꯂꯤ꯫